ꯑꯣꯛꯇꯣꯕꯔ 8ꯗ 2021ꯒꯤ ꯅꯣꯕꯦꯜ ꯄꯤꯁ ꯄ꯭ꯔꯥꯏꯖꯀꯤ ꯑꯦꯅꯥꯎꯟꯁ ꯇꯧꯈ꯭ꯔꯦ꯫ ꯆꯍꯤ ꯑꯁꯤꯒꯤ ꯅꯣꯕꯦꯜ ꯄꯤꯁ ꯄ꯭ꯔꯥꯏꯖ ꯃꯥꯔꯤꯌꯥ ꯔꯦꯁꯥ ꯑꯃꯗꯤ ꯗꯤꯃꯤꯇ꯭ꯔꯤ ꯃꯨꯔꯥꯇꯣꯞꯇ ꯄꯤꯅꯅꯕ ꯂꯥꯎꯊꯣꯛꯈ꯭ꯔꯦ꯫ ꯐ꯭ꯔꯤꯗꯝ ꯑꯣꯐ ꯑꯦꯛꯁꯄ꯭ꯔꯦꯁꯟ ꯀꯟꯅꯅꯕ ꯍꯣꯠꯅꯕꯒꯤꯗꯃꯛ ꯃꯈꯣꯏ ꯑꯅꯤꯗ ꯄ꯭ꯔꯥꯏꯖ ꯑꯁꯤ ꯄꯤꯈꯤꯕꯅꯤ꯫ ꯅꯣꯕꯦꯜ ꯄ꯭ꯔꯥꯏꯖ ꯄꯤꯔꯤꯕ ꯑꯣꯔꯒꯅꯥꯏꯖꯦꯁꯟꯒꯤ ꯃꯥꯏꯀꯩꯗꯒꯤ ꯇꯧꯈꯤꯕ ꯇ꯭ꯋꯤꯠꯇ ꯍꯥꯏꯔꯤ, ꯃꯈꯣꯏ ꯑꯅꯤꯅ ꯐ꯭ꯔꯤꯗꯝ ꯑꯣꯐ ꯁ꯭ꯄꯤꯆꯕꯨ ꯉꯥꯛꯅꯅꯕ ꯍꯣꯠꯅꯔꯝꯃꯤ꯫ ꯃꯁꯤ ꯗꯦꯃꯣꯀ꯭ꯔꯦꯁꯤ ꯑꯃꯗꯤ ꯄꯤꯁ ꯑꯅꯤꯒꯤꯗꯃꯛ ꯌꯥꯝꯅ ꯗꯔꯀꯥꯔ ꯑꯣꯏ꯫ ꯃꯥꯔꯤꯌꯥ ꯔꯦꯁꯥ ꯐꯤꯂꯤꯄꯤꯟꯁꯀꯤ ꯃꯃꯤꯡ ꯆꯠꯂꯕꯤ ꯖꯔꯅꯦꯂꯤꯁ꯭ꯠꯅꯤ꯫ ꯃꯍꯥꯛ ꯔꯦꯄꯂꯔ ꯀꯧꯕ ꯋꯦꯕꯁꯥꯏꯠ ꯑꯃ ꯔꯟ ꯇꯧꯏ꯫ ꯁꯔꯀꯥꯔꯗ ꯑꯔꯨꯕ ꯋꯥꯍꯪ ꯍꯪꯕꯒꯤ ꯐꯤꯂꯤꯄꯤꯟꯁꯇ ꯃꯍꯥꯛ ꯇꯪꯗꯨ ꯂꯩꯇꯥꯅ ꯂꯩꯕ ꯉꯝꯈꯤꯗꯦ꯫ ꯔꯦꯁꯥ ꯐꯤꯂꯤꯄꯤꯟꯁꯇ ꯄꯣꯛꯈꯤ, ꯑꯗꯨꯕꯨ ꯑꯉꯥꯡ ꯑꯣꯏꯔꯤꯉꯩꯗ ꯑꯃꯦꯔꯤꯀꯥꯗ ꯆꯠꯂꯝꯃꯤ꯫ ꯃꯍꯥꯛꯅ ꯄ꯭ꯔꯤꯟꯁꯇꯟ ꯌꯨꯅꯤꯚꯔꯁꯤꯇꯤꯗ ꯃꯍꯩ ꯇꯝꯂꯝꯃꯤ꯫ ꯗꯤꯃꯤꯇ꯭ꯔꯤ ꯃꯨꯔꯥꯇꯣꯞꯁꯨ ꯖꯔꯅꯦꯂꯤꯁ꯭ꯠꯅꯤ, ꯑꯗꯨꯒ ꯃꯍꯥꯛꯅ ꯅꯣꯚꯥꯌꯥ ꯒꯥꯖꯦꯇꯥ ꯀꯧꯕ ꯅ꯭ꯌꯨꯁꯄꯦꯄꯔ ꯑꯃ ꯍꯧꯗꯣꯛꯂꯝꯃꯤ꯫ ꯃꯍꯥꯛ ꯗꯤꯀꯦꯗ ꯀꯌꯥꯗꯒꯤ ꯔꯨꯁꯇ ꯐ꯭ꯔꯤꯗꯝ ꯑꯣꯐ ꯁ꯭ꯄꯤꯆꯀꯤꯗꯃꯛ ꯁ꯭ꯇ꯭ꯔꯒꯜ ꯇꯧꯗꯨꯅ ꯂꯥꯛꯂꯤ꯫ ꯃꯃꯤꯡ ꯂꯩꯔꯕ ꯄ꯭ꯔꯥꯏꯖ ꯑꯁꯤꯒꯤ ꯋꯤꯅꯔꯗ ꯂꯨꯄꯥ ꯀ꯭ꯔꯣꯔ 8.5ꯒꯤ ꯁꯦꯟꯐꯝ ꯄꯤ꯫ ꯃꯈꯣꯏ ꯑꯅꯤ ꯀꯦꯟꯗꯤꯗꯦꯠ 329ꯅ ꯈꯜꯂꯝꯃꯤ꯫ ꯅꯣꯕꯦꯜ ꯄ꯭ꯔꯤꯊꯤꯕꯤꯒꯤ ꯈ꯭ꯋꯥꯏꯗꯒꯤ ꯆꯥꯎꯕ ꯄ꯭ꯔꯥꯏꯖꯁꯤꯡꯒꯤ ꯃꯅꯨꯡꯗ ꯑꯃꯅꯤ꯫ ꯅꯣꯕꯦꯜ ꯄꯤꯁ ꯄ꯭ꯔꯥꯏꯖ ꯑꯆꯧꯕ ꯄ꯭ꯔꯥꯏꯖ ꯇꯔꯨꯛꯀꯤ ꯃꯅꯨꯡꯗ ꯑꯃꯅꯤ꯫ ꯃꯁꯤ ꯁ꯭ꯋꯤꯗꯦꯟꯒꯤ ꯁꯥꯏꯟꯇꯤꯁ꯭ꯠ, ꯕꯤꯖꯤꯅꯦꯁꯃꯦꯟ ꯑꯃꯗꯤ ꯁꯣꯁꯤꯌꯦꯜ ꯋꯥꯔꯀꯔ ꯑꯜꯐ꯭ꯔꯦꯗ ꯅꯣꯕꯦꯜꯅ ꯍꯧꯗꯣꯛꯈꯤꯕꯅꯤ꯫ ꯑꯗꯨꯕꯨ ꯔꯥꯖꯅꯤꯇꯤꯒ ꯃꯔꯤ ꯂꯩꯅꯕꯅ ꯃꯔꯝ ꯑꯣꯏꯗꯨꯅ ꯅꯣꯕꯦꯜ ꯄꯤꯁ ꯄ꯭ꯔꯥꯏꯖ ꯑꯇꯣꯞꯄ ꯅꯣꯕꯦꯜ ꯄ꯭ꯔꯥꯏꯖ ꯃꯉꯥꯗꯒꯤ ꯍꯦꯟꯅ ꯀꯟꯇ꯭ꯔꯣꯚꯔꯁꯤ ꯑꯣꯏ꯫ ꯄ꯭ꯔꯥꯏꯖ ꯑꯁꯤ ꯃꯤꯑꯣꯏ ꯇꯔꯨꯛꯇ ꯄꯤꯈꯤꯕꯗ ꯀꯟꯇ꯭ꯔꯣꯚꯔꯁꯤ ꯑꯣꯏꯈꯤ, ꯑꯗꯨꯒ ꯃꯤꯑꯣꯏ ꯑꯃꯗ ꯄ꯭ꯔꯥꯏꯖ ꯑꯁꯤ ꯄꯤꯈꯤꯗꯕꯗ ꯀ꯭ꯔꯤꯇꯤꯁꯥꯏꯖ ꯇꯧꯅꯈꯤ꯫ ꯃꯈꯣꯏ ꯑꯗꯨ ꯀꯅꯥ ꯀꯅꯥꯅꯣ ꯍꯥꯏꯕꯗꯨ ꯈꯪꯃꯤꯟꯅꯁꯤ꯫ ꯕꯔꯥꯛ ꯑꯣꯕꯥꯃꯥ꯫ ꯑꯃꯦꯔꯤꯀꯥꯒꯤ ꯍꯥꯟꯅꯒꯤ ꯄ꯭ꯔꯁꯤꯗꯦꯟꯠ ꯑꯣꯏꯔꯝꯕ ꯕꯔꯥꯛ ꯑꯣꯕꯥꯃꯥꯕꯨ ꯅꯣꯕꯦꯜ ꯄ꯭ꯔꯥꯏꯖ ꯄꯤꯈꯤꯕꯗ ꯃꯤꯑꯣꯏ ꯈꯔꯅ ꯑꯣꯕꯖꯦꯛꯁꯟ ꯇꯧꯅꯈꯤ꯫ ꯑꯣꯕꯥꯃꯥ ꯃꯁꯥꯃꯛ ꯄ꯭ꯔꯥꯏꯖ ꯑꯁꯤ ꯐꯪꯈꯤꯕꯗ ꯑꯉꯛꯄ ꯐꯥꯎꯈꯤ꯫ 2020ꯗ ꯄꯕ꯭ꯂꯤꯁ ꯇꯧꯈꯤꯕ ꯃꯁꯥꯒꯤ ꯕꯥꯏꯑꯣꯒ꯭ꯔꯥꯐꯤꯗ ꯃꯍꯥꯛꯅ ꯏꯈꯤ, ꯄ꯭ꯔꯥꯏꯖꯀꯤ ꯑꯦꯅꯥꯎꯟꯁꯃꯦꯟꯠꯀꯤ ꯃꯇꯨꯡꯗ ꯃꯍꯥꯛꯀꯤ ꯑꯍꯥꯟꯕ ꯔꯤꯑꯦꯛꯁꯟꯗꯤ ꯀꯔꯤꯒꯤꯗꯃꯛ ꯍꯥꯏꯕꯁꯤꯅ ꯑꯣꯏꯈꯤ꯫ ꯃꯇꯝ ꯑꯗꯨꯗ ꯃꯍꯥꯛ ꯄ꯭ꯔꯁꯤꯗꯦꯟꯠ ꯑꯣꯏꯈꯤꯕ ꯊꯥ 9ꯗ ꯉꯥꯏꯔꯝꯃꯤ꯫ ꯀ꯭ꯔꯤꯇꯤꯛꯁꯤꯡꯅ ꯍꯥꯏꯔꯝꯃꯤ ꯃꯗꯨꯗꯤ ꯗꯤꯁꯤꯖꯟ ꯑꯁꯤ ꯌꯥꯝꯅ ꯊꯨꯅ ꯂꯧꯃꯟꯈ꯭ꯔꯦ꯫ ꯑꯣꯕꯥꯃꯥꯒꯤ ꯄ꯭ꯔꯁꯤꯗꯦꯟꯠꯀꯤ ꯆꯦꯌꯔꯗ ꯐꯝꯈꯤꯕ ꯅꯨꯃꯤꯠ 12ꯒꯤ ꯃꯇꯨꯡꯗ ꯅꯣꯕꯦꯜ ꯄ꯭ꯔꯥꯏꯖ ꯅꯣꯃꯤꯅꯦꯁꯟ ꯄ꯭ꯔꯣꯁꯦꯁ ꯑꯁꯤ ꯂꯣꯏꯈꯤꯕꯅꯤ꯫ 2015ꯗ ꯏꯟꯇꯔꯚ꯭ꯌꯨ ꯑꯃꯗ ꯅꯣꯕꯦꯜ ꯏꯟꯁꯇꯤꯇ꯭ꯌꯨꯠꯀꯤ ꯗꯥꯏꯔꯦꯛꯇꯔ ꯒꯦꯔ ꯂꯨꯟꯗꯦꯁ꯭ꯇꯦꯟꯅ ꯍꯥꯏꯈꯤ, ꯃꯁꯤ ꯀꯃꯤꯇꯤꯅ ꯂꯧꯈꯤꯕ ꯗꯤꯁꯤꯖꯟꯅꯤ, ꯀꯣꯟꯅ ꯃꯁꯤꯗ ꯔꯤꯒ꯭ꯔꯦꯠ ꯑꯣꯏꯈꯤ꯫ ꯌꯥꯁꯤꯔ ꯑꯔꯥꯐꯥꯠ꯫ ꯍꯥꯟꯅꯒꯤ ꯐꯤꯂꯤꯁꯇꯤꯅꯤ ꯂꯤꯗꯔ ꯌꯥꯁꯤꯔ ꯑꯔꯥꯐꯥꯠꯕꯨ 1994ꯗ ꯄ꯭ꯔꯥꯏꯖ ꯑꯁꯤ ꯏꯖꯔꯦꯜꯒꯤ ꯃꯇꯝ ꯑꯗꯨꯒꯤ ꯄ꯭ꯔꯥꯏꯝ ꯃꯤꯅꯤꯁꯇꯔ ꯌꯤꯠꯖꯥꯛ ꯔꯣꯕꯤꯟ ꯑꯃꯗꯤ ꯏꯖꯔꯦꯜꯒꯤ ꯐꯣꯔꯦꯟ ꯃꯤꯅꯤꯁꯇꯔ ꯁꯤꯃꯣꯟ ꯄꯦꯔꯦꯁꯀ ꯂꯣꯏꯅꯅ ꯑꯣꯁꯂꯣ ꯄꯤꯁ ꯑꯦꯒ꯭ꯔꯤꯃꯦꯟꯠꯀꯤꯗꯃꯛꯇ ꯄꯤꯈꯤ꯫ ꯑꯦꯒ꯭ꯔꯤꯃꯦꯟꯠ ꯑꯁꯤꯅ ꯏꯖꯔꯦꯜ ꯐꯤꯂꯤꯁꯇꯤꯅꯤ ꯋꯥꯊꯣꯛ ꯁꯣꯜꯕ ꯇꯧꯅꯕ ꯑꯅꯧꯕ ꯑꯁꯥ ꯑꯃ ꯄꯨꯔꯛꯂꯝꯃꯤ꯫ ꯏꯖꯔꯦꯜ ꯑꯃꯗꯤ ꯑꯇꯣꯞꯄ ꯂꯩꯕꯥꯛꯁꯤꯡꯅ ꯃꯁꯤꯒꯤ ꯀ꯭ꯔꯤꯇꯤꯁꯥꯏꯖ ꯇꯧꯅꯔꯝꯃꯤ, ꯃꯔꯝꯗꯤ ꯑꯔꯥꯐꯥꯠ ꯍꯥꯟꯅ ꯄꯦꯔꯥꯃꯤꯂꯤꯇꯔꯤ ꯑꯦꯛꯇꯤꯚꯤꯇꯤꯗ ꯌꯥꯎꯔꯝꯃꯤ꯫ ꯅꯣꯕꯦꯜ ꯀꯃꯤꯇꯤꯒꯤ ꯗꯤꯁꯤꯖꯟ ꯑꯁꯤꯗ ꯀꯟꯇ꯭ꯔꯣꯚꯔꯁꯤ ꯑꯣꯏꯈꯤ꯫ ꯗꯤꯁꯤꯖꯟ ꯑꯁꯤꯒꯤ ꯃꯥꯌꯣꯛꯇ ꯀꯃꯤꯇꯤꯒꯤ ꯃꯦꯝꯕꯔ ꯀꯤꯌꯔ ꯀ꯭ꯔꯤꯁꯇꯦꯟꯁꯟꯅ ꯔꯤꯖꯥꯏꯟ ꯇꯧꯈꯤ꯫ ꯑꯥꯡ ꯁꯥꯟ ꯁꯨ ꯆꯤ꯫ 1991ꯗ ꯁꯨ ꯆꯤꯕꯨ ꯃ꯭ꯌꯥꯟꯃꯥꯔꯒꯤ ꯃꯤꯂꯤꯇꯔꯤ ꯔꯨꯜꯒꯤ ꯃꯥꯌꯣꯛꯇ ꯄꯤꯁꯐꯨꯜ ꯃꯨꯚꯃꯦꯟꯠꯀꯤꯗꯃꯛ ꯄ꯭ꯔꯥꯏꯖ ꯑꯁꯤ ꯄꯤꯈꯤ꯫ ꯑꯗꯨꯕꯨ ꯆꯍꯤ 20ꯒꯤ ꯃꯇꯨꯡꯗ ꯑꯥꯡ ꯁꯥꯟ ꯁꯨ ꯆꯤꯗ ꯁꯨꯄ꯭ꯔꯤꯝ ꯂꯤꯗꯔ ꯑꯣꯏꯅ ꯔꯣꯍꯤꯡꯌꯥ ꯃꯨꯁꯜꯃꯥꯟꯁꯤꯡꯕꯨ ꯍ꯭ꯌꯨꯃꯦꯟ ꯔꯥꯏꯠꯁ ꯈꯣꯡꯒꯥꯎꯅꯕꯒꯤ ꯑꯃꯗꯤ ꯃꯈꯣꯏꯕꯨ ꯍꯥꯠꯄꯒꯤ ꯑꯦꯂꯤꯒꯦꯁꯟ ꯇꯧꯔꯝꯃꯤ꯫ UNꯅ ꯊꯧꯗꯣꯛ ꯑꯁꯤꯕꯨ ꯃꯦꯁꯀꯔꯅꯤ ꯍꯥꯏꯈꯤ꯫ ꯑꯥꯡ ꯁꯥꯟ ꯁꯨ ꯆꯤꯗꯒꯤ ꯅꯣꯕꯦꯜ ꯄ꯭ꯔꯥꯏꯖ ꯋꯤꯗ꯭ꯔꯣ ꯇꯧꯅꯕ ꯗꯤꯃꯥꯟ ꯇꯧꯅꯔꯛꯈꯤ, ꯑꯗꯨꯕꯨ ꯅꯣꯕꯦꯜ ꯄ꯭ꯔꯥꯏꯖꯀꯤ ꯔꯨꯜꯁ ꯃꯁꯤꯒꯤ ꯑꯌꯥꯕ ꯄꯤꯔꯝꯗꯦ꯫ ꯑꯕꯤ ꯑꯍꯃꯗ꯫ ꯗꯤꯁꯦꯝꯕꯔ 2020ꯗ ꯏꯊꯣꯄꯤꯌꯥꯒꯤ ꯄ꯭ꯔꯥꯏꯝ ꯃꯤꯅꯤꯁꯇꯔ ꯑꯕꯤ ꯑꯍꯃꯗꯄꯨ ꯄ꯭ꯔꯥꯏꯖ ꯑꯁꯤ ꯄꯤꯈꯤ꯫ ꯄ꯭ꯔꯥꯏꯖ ꯑꯁꯤ ꯌꯨꯝꯂꯣꯟꯅꯕ ꯂꯩꯕꯥꯛ ꯏꯔꯤꯇ꯭ꯔꯤꯌꯥꯒ ꯂꯣꯏꯅꯅ ꯃꯇꯝ ꯁꯥꯡꯅꯗꯒꯤ ꯇꯧꯅꯔꯛꯄ ꯀꯟꯇ꯭ꯔꯣꯚꯔꯁꯤꯕꯨ ꯅꯦꯝꯊꯅꯕ ꯍꯣꯠꯅꯕꯒꯤꯗꯃꯛ ꯄꯤꯈꯤꯕꯅꯤ꯫ ꯑꯗꯨꯕꯨ ꯆꯍꯤ ꯑꯃꯒꯤ ꯃꯇꯨꯡꯗ ꯗꯤꯁꯤꯖꯟ ꯑꯁꯤꯗ ꯀ꯭ꯋꯦꯁꯟ ꯀꯌꯥ ꯍꯪꯕ ꯍꯧꯅꯔꯛꯈꯤ꯫ ꯏꯟꯇꯔꯅꯦꯁꯅꯦꯜ ꯀꯝꯃꯨꯅꯤꯇꯤꯁꯤꯡꯅ ꯑꯍꯃꯗꯅ ꯑꯋꯥꯡ ꯊꯪꯕ ꯇꯤꯒ꯭ꯔꯤꯗ ꯊꯝꯈꯤꯕ ꯃꯤꯂꯤꯇꯔꯤ ꯗꯤꯄ꯭ꯂꯣꯏꯃꯦꯟꯠ ꯑꯗꯨ ꯆꯨꯝꯕ꯭ꯔꯥ ꯍꯥꯏꯅ ꯋꯥꯍꯪ ꯍꯪꯅꯔꯛꯈꯤ꯫ ꯃꯐꯝ ꯑꯗꯨꯗ ꯊꯣꯛꯈꯤꯕ ꯋꯥꯔ ꯑꯗꯨꯅ ꯃꯤꯑꯣꯏ ꯂꯤꯁꯤꯡ ꯀꯌꯥ ꯊꯋꯥꯏ ꯊꯥꯈꯤ꯫ ꯌꯨꯅꯥꯏꯇꯦꯗ ꯅꯦꯁꯟꯅ ꯃꯁꯤ ꯇ꯭ꯔꯦꯖꯦꯗꯤꯅꯤ ꯍꯥꯏꯈꯤ꯫ ꯋꯥꯡꯒꯥꯔꯤ ꯃꯊꯥꯏ꯫ 2004ꯗ ꯀꯦꯟꯌꯥꯒꯤ ꯍꯥꯟꯅꯒꯤ ꯁꯣꯁꯦꯜ ꯋꯥꯔꯀꯔ ꯋꯥꯡꯒꯥꯔꯤ ꯃꯊꯥꯏ ꯅꯣꯕꯦꯜ ꯄꯤꯁ ꯄ꯭ꯔꯥꯏꯖ ꯐꯪꯈꯤꯕꯤ ꯑꯍꯥꯟꯕ ꯅꯨꯄꯤ ꯑꯣꯏꯔꯝꯃꯤ꯫ ꯑꯗꯨꯕꯨ HIV ꯑꯃꯗꯤ ꯑꯦꯗꯁꯀꯤ ꯃꯔꯝꯗ ꯃꯍꯥꯛꯅ ꯄꯤꯈꯤꯕ ꯁ꯭ꯇꯦꯠꯃꯦꯟꯠ ꯑꯗꯨꯗꯒꯤ ꯃꯍꯥꯛꯄꯨ ꯃꯤꯌꯥꯝꯅ ꯀ꯭ꯔꯤꯇꯤꯁꯥꯏꯖ ꯇꯧꯅꯈꯤ꯫ ꯃꯊꯥꯏꯅ ꯍꯥꯏꯔꯝꯃꯤ, HIV virus ꯑꯁꯤ ꯑꯥꯔꯇꯤꯐꯤꯁꯤꯌꯦꯜ ꯑꯣꯏꯕ ꯃꯑꯣꯡꯗ ꯁꯦꯝꯈꯤꯕ ꯕꯥꯏꯑꯣꯂꯣꯖꯤꯀꯦꯜ ꯋꯤꯄꯟ ꯑꯃꯅꯤ꯫ ꯃꯁꯤ ꯑꯃꯨꯕ ꯖꯥꯇꯤꯒꯤ ꯃꯤꯑꯣꯏꯁꯤꯡꯕꯨ ꯃꯥꯡꯍꯟꯅꯕꯒꯤꯗꯃꯛꯇ ꯁꯦꯝꯈꯤꯕꯅꯤ꯫ ꯃꯊꯥꯏꯒꯤ ꯀ꯭ꯂꯦꯝ ꯑꯁꯤ ꯄ꯭ꯔꯨꯐ ꯇꯧꯅꯕꯒꯤꯗꯃꯛꯇ ꯁꯥꯏꯟꯇꯤꯁ ꯑꯃꯠꯇꯒꯤ ꯅꯥꯛꯇ ꯄ꯭ꯔꯨꯐ ꯂꯩꯔꯝꯗꯦ꯫ ꯍꯦꯅꯔꯤ ꯀꯤꯁꯤꯟꯖꯔ꯫ 1973ꯗ ꯃꯇꯝ ꯑꯗꯨꯒꯤ ꯑꯃꯦꯔꯤꯀꯥꯒꯤ ꯐꯣꯔꯦꯟ ꯃꯤꯅꯤꯁꯇꯔ ꯍꯦꯅꯔꯤ ꯀꯤꯁꯤꯟꯖꯔꯕꯨ ꯅꯣꯕꯦꯜ ꯄꯤꯁ ꯄ꯭ꯔꯥꯏꯖ ꯄꯤꯈꯤ꯫ ꯀꯤꯁꯤꯟꯖꯔꯒꯤ ꯃꯤꯡ ꯀꯝꯕꯣꯗꯤꯌꯥꯗ ꯇꯧꯈꯤꯕ ꯁꯤꯀ꯭ꯔꯦꯠ ꯕꯣꯝꯕꯤꯡ ꯀꯦꯝꯄꯦꯟ ꯑꯃꯗꯤ ꯁꯥꯎꯊ ꯑꯃꯦꯔꯤꯀꯥꯗ ꯕ꯭ꯔꯨꯇꯦꯜ ꯃꯤꯂꯤꯇꯔꯤ ꯔꯨꯜꯒ ꯁꯝꯅꯔꯝꯃꯤ꯫ ꯃꯔꯝ ꯑꯁꯤꯅ ꯃꯥꯒꯤ ꯃꯤꯡꯗ ꯃꯤꯌꯥꯝꯅ ꯌꯦꯠꯅꯈꯤ꯫ ꯍꯦꯅꯔꯤ ꯀꯤꯁꯤꯟꯖꯔꯕꯨ ꯄ꯭ꯔꯥꯏꯖ ꯑꯁꯤ ꯚꯤꯌꯦꯠꯅꯥꯝꯒꯤ ꯂꯤꯗꯔ ꯂꯦ ꯗꯨꯛ ꯊꯣꯒ ꯂꯣꯏꯅꯅ ꯄꯤꯈꯤ꯫ ꯃꯍꯥꯠꯃꯥ ꯒꯥꯟꯙꯤ ꯅꯣꯕꯦꯜ ꯄ꯭ꯔꯥꯏꯖ ꯐꯪꯈꯤꯗꯦ꯫ ꯅꯣꯕꯦꯜ ꯄꯤꯁ ꯄ꯭ꯔꯥꯏꯖ ꯃꯤꯑꯣꯏ ꯀꯌꯥꯗ ꯄꯤꯈꯤꯗꯕꯗꯒꯤ ꯗꯤꯕꯦꯇꯦꯕꯜ ꯇꯣꯄꯤꯛ ꯑꯣꯏꯈꯤ꯫ ꯃꯈꯣꯏꯒꯤ ꯃꯔꯛꯇ ꯈ꯭ꯋꯥꯏꯗꯒꯤ ꯑꯍꯥꯟꯕ ꯃꯤꯡꯗꯤ ꯃꯍꯥꯠꯃꯥ ꯒꯥꯟꯙꯤꯅꯤ꯫ ꯀꯌꯥꯔꯛ ꯍꯟꯅ ꯅꯣꯃꯤꯅꯦꯠ ꯇꯧꯈ꯭ꯔꯕꯁꯨ ꯃꯍꯥꯠꯃꯥ ꯒꯥꯟꯙꯤꯗ ꯄ꯭ꯔꯥꯏꯖ ꯑꯁꯤ ꯄꯤꯈꯤꯗꯦ꯫ 2006ꯇ ꯅꯣꯔꯋꯦꯒꯤ ꯍꯤꯁꯇꯣꯔꯤꯌꯟ ꯑꯃꯗꯤ ꯃꯇꯝ ꯑꯗꯨꯒꯤ ꯄꯤꯁ ꯄ꯭ꯔꯥꯏꯖ ꯀꯃꯤꯇꯤꯒꯤ ꯄ꯭ꯔꯁꯤꯗꯦꯟꯠ ꯒꯦꯔ ꯂꯨꯟꯗꯁ꯭ꯇꯦꯟꯅ ꯍꯥꯏꯈꯤ, ꯒꯥꯟꯙꯤꯒꯤ ꯑꯦꯆꯤꯚꯃꯦꯟꯠꯁꯤꯡꯕꯨ ꯔꯦꯁꯄꯦꯛ ꯄꯤꯗꯕꯁꯤ ꯅꯣꯕꯦꯜ ꯍꯤꯁꯇ꯭ꯔꯤꯗ ꯈ꯭ꯋꯥꯏꯗꯒꯤ ꯑꯆꯧꯕ ꯑꯁꯣꯏꯕ ꯑꯃꯅꯤ꯫ Subscribe now and press the bell icon. Never miss an update.